On the second day of 48 hours Manipur Bandh, Imphal city and adjoining areas bore a deserted look as minimal traffic was seen on the roads. Protesters were seen guarding and blocking streets in Uripok, Naoremthong areas as well. No untoward incident has been reported so far on the second day of 48 hours bandh. Emergency services and other essential services are relaxed in the ongoing bandh. ꯑꯩꯅ ꯍꯧꯖꯤꯛ ꯍꯧꯖꯤꯛ ꯂꯩꯖꯔꯤꯕ ꯃꯐꯝ ꯑꯁꯤ ꯕꯖꯥꯔ ꯃꯌꯣꯟꯃꯛꯇꯗꯅꯤ꯫ ꯍꯧꯈꯤꯕ ꯊꯥ ꯑꯁꯤꯒꯤ ꯇꯥꯔꯤꯛ 16ꯇ ꯂꯝꯗꯝ ꯑꯁꯤꯕꯨ ꯉꯥꯛꯇꯕ ꯌꯥꯗꯦ, ꯁꯦꯟꯗꯕ ꯌꯥꯗꯦ ꯍꯥꯏꯗꯨꯅ ꯃꯁꯥꯒꯤ ꯃꯊ꯭ꯋꯥꯏ ꯐꯥꯎꯕ ꯄꯥꯝꯃꯨꯕ ꯂꯩꯇꯅ ꯈꯨꯟ ꯉꯥꯛꯆꯔꯤꯕ ꯃꯈꯣꯏ ꯃꯉꯥ ꯐꯥꯖꯤꯟꯈꯤꯕꯒꯤ ꯃꯥꯌꯣꯛꯇ ꯉꯔꯥꯡ ꯑꯍꯤꯡ ꯅꯣꯡꯌꯥꯏꯗꯒꯤ ꯍꯧꯗꯨꯅ ꯄꯨꯡ 48ꯒꯤ ꯄꯕ꯭ꯂꯤꯛ ꯖꯦꯅꯔꯦꯜ ꯁ꯭ꯇ꯭ꯔꯥꯏꯛ ꯑꯁꯤ ꯆꯠꯊꯗꯨꯅ ꯂꯥꯛꯄꯅꯤ꯫ ꯃꯁꯤꯒꯤ ꯃꯅꯨꯡ ꯆꯟꯅ ꯉꯔꯥꯡ ꯑꯁꯤ ꯇꯤꯌꯔ ꯒ꯭ꯌꯥꯁ ꯀꯥꯞꯄ ꯌꯥꯎꯅ ꯂꯝꯕꯤ ꯊꯤꯡꯕꯒꯤ ꯊꯕꯛ ꯑꯁꯤꯅ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈꯤꯕ ꯂꯩꯈ꯭ꯔꯦ꯫ ꯉꯁꯤꯁꯨ ꯃꯈꯥ ꯆꯠꯊꯔꯛꯄ ꯑꯣꯏꯅ ꯂꯝꯗꯝ ꯑꯁꯤꯒꯤ ꯏꯃꯥ ꯏꯕꯦꯟ ꯀꯌꯥ ꯊꯣꯛꯂꯛꯇꯨꯅ ꯂꯝꯕꯤꯗ ꯊꯣꯛꯂꯛꯇꯨꯅ ꯂꯝꯕꯤ ꯊꯤꯡꯕꯒꯤ ꯊꯕꯛ ꯑꯗꯨꯃꯛ ꯉꯁꯤꯁꯨ ꯃꯈꯥ ꯇꯥꯅ ꯆꯠꯊꯔꯤ꯫ ꯃꯁꯤꯗ ꯃꯔꯨ ꯑꯣꯏꯔꯤꯕꯗꯤ ꯈꯣꯡꯊꯥꯡ ꯑꯁꯤꯅ ꯃꯤꯌꯥꯝꯗ ꯀꯌꯥꯝ ꯌꯥꯝꯅ ꯀꯥꯟꯅꯕ ꯄꯤꯒꯗꯧꯔꯤ, ꯄꯨꯡ 48ꯒꯤ ꯖꯦꯅꯔꯦꯜ ꯁ꯭ꯇ꯭ꯔꯥꯏꯛ ꯑꯁꯤꯅ ꯐꯥꯖꯤꯟꯈꯤꯕ ꯈꯨꯟ ꯉꯥꯛꯄ ꯃꯈꯣꯏ ꯃꯉꯥ ꯑꯁꯤ ꯊꯥꯗꯣꯛꯄ ꯉꯝꯂꯗ꯭ꯔꯥ ꯍꯥꯏꯕꯁꯤꯅꯤ꯫ ꯍꯤꯔꯝ ꯑꯁꯤꯒꯤ ꯃꯇꯥꯡꯗ ꯚꯤꯗꯤꯑꯣ ꯖꯔꯅꯦꯂꯤꯁ 79ꯒ ꯂꯣꯏꯅꯅ ꯄꯥꯎꯗꯝꯖꯔꯤꯕ ꯄꯥꯔꯤꯇꯣꯟ ꯀꯣꯟꯊꯧꯖꯝ, ꯏꯂꯤꯠ ꯅ꯭ꯌꯨꯁ, ꯏꯝꯐꯥꯜ꯫